Hello ma'am bai channel da taram nok chari ma'am ngasidi thotoi se my bed ama yore bako ado my bed se mapa sana dune mapa ga khoi hum sana dune bako ado yeminar si ma'am bol le chale angam cricket sanari bo angang se Madi ball na chat pa may gayda. Oh! Mga uwe. Se. Papada lang gari ko. 1, 2, 3. Whoop! Tomo. Se. Mama thong iyo. Pero. Mama. Papada pi gari. Se. Pero. Yo. Lang. Bet se pai chu ya da ma ko lai de as ani mo pai gare na dan sana de ra ba tholo ya dra ba Ilamo gusto mo Se Bon. Madi sana dra se dum harau re den. 성가지 로이지. One, 2, 3. 빨리 해 봐잖아 지대. 오이. Sẽ thôi. Trăng rồi. Thôi. Dạ rồi ấy. Chuyện đấy chẳng có cổ gì. Biết cả bùa gặp rất lần. Man là cái man phòng về chứ. Tao. Hẹn đi cậu. 1, 2, 1. Nó ý chưa? 1, 2, 3. Mango. Kamu lagi mau ada saya lama. Mango kan sini marak sih dah. Anjika. 1, 2, 3. Ma'am, abungo sing hak sanaraba matungda akhoi se pot macam su khara leiba tho je na mapana haibadagi thokle ba ko ada pura full din am cha hodre ada haidi matang ama sida maga chawmana ba nupi machama su sanarame ba ko angangi sana pot thambam sida ngaktang noi gi loi oiro sine ba ko akhoi se thadoe ba ko adum mi thadong nei ba ko haidi pot jai chakhai da na ba sena biraga ngak sana halle ba ko nupi macha ji yam nungsiye ada ma nga su sanari kanna de abungo su kucha chattana ma size da ur leiraga ne o tong ngai ni tong ni da akoina puga udra di mi wana puro ina Salas.
ꯃꯌꯥꯝ ꯑꯗꯩꯗꯤ ꯑꯗꯨꯝ ꯍꯜꯂꯛꯑꯦ ꯀꯨꯏꯅ ꯂꯩꯔꯛꯇ꯭ꯔꯦꯕꯀꯣ ꯑꯗꯩꯗꯤ ꯑꯕꯨꯡꯉꯣ ꯉꯥꯏꯍꯥꯛ ꯁꯥꯟꯅꯔꯝꯃꯦ ꯑꯗꯨꯒ ꯃꯥꯗꯣ ꯅꯨꯡꯊꯤꯟꯒꯤ ꯅꯨꯡꯗꯥꯡꯋꯥꯏꯔꯝ ꯍꯥꯏꯇꯥꯔꯅꯦ ꯁ꯭ꯋꯥꯏ ꯃꯇꯥꯡꯁꯦ ꯍꯦꯛꯇ ꯇꯨꯝꯕ ꯌꯥꯎꯋꯦꯕꯀꯣ ꯑꯗꯨ ꯃꯥ ꯇꯨꯝꯈ꯭ꯔꯦ ꯑꯗꯨ ꯃꯥ ꯇꯨꯝꯗ꯭ꯔꯤꯉꯩꯗ ꯃꯥ ꯁꯥꯟꯅꯔꯝꯕꯩꯅꯦꯁꯦ ꯍꯋꯥꯏꯁꯦ ꯍꯩꯗꯣꯛꯑꯒꯅꯦ ꯑꯗꯨ ꯑꯩꯁꯨ ꯎꯍꯧꯗ꯭ꯔꯕ ꯑꯗꯨ ꯃꯥ ꯁꯨꯝ ꯁꯥꯟꯅꯍꯜꯂꯦ ꯑꯗꯨꯒ ꯃꯥ ꯁꯥꯟꯅ ꯂꯣꯏꯔ ꯇꯨꯝꯈ꯭ꯔꯦ ꯑꯩꯁꯦ ꯂꯥꯏꯗꯨꯛꯁꯨ ꯀꯠꯀꯦ ꯇꯧꯔꯝꯕꯅꯦ ꯃꯌꯥꯝ ꯃꯌꯥꯝ ꯂꯣꯏꯖꯔꯦ ꯂꯥꯏꯗꯨꯛ ꯀꯠꯄ ꯁꯤꯅ ꯃꯦꯟ ꯗꯣꯔꯒꯤ ꯍꯦꯛ ꯆꯪꯐꯝꯗꯨꯅꯦꯕꯀꯣ ꯑꯁꯤꯗ ꯑꯩꯅ ꯍꯦꯛ ꯀꯦꯟꯗꯜꯒꯨꯝꯕ ꯃꯩ ꯑꯃ ꯑꯗꯨꯝ ꯊꯥꯟꯗꯣꯛꯑꯦꯕꯀꯣ ꯊꯣꯡꯖꯤꯟ ꯃꯄꯥꯟꯗ ꯊꯥꯅꯤꯡꯕꯅꯦ ꯑꯗꯣ ꯃꯄꯥꯟꯗ ꯊꯥꯟꯕꯗꯣ ꯃꯌꯥꯝ ꯍꯦꯛꯇ ꯀꯦꯟꯗꯜꯁꯦ ꯆꯥꯛꯄ ꯉꯝꯗꯦꯕꯀꯣ ꯅꯨꯡꯁꯤꯠꯅ ꯑꯗꯒꯤꯗꯤ ꯁꯨꯃꯥꯏꯅ ꯀꯦꯟꯗꯜ ꯍꯥꯞꯅꯕꯒꯨꯝꯕ ꯑꯗꯩ ꯙꯨꯛ ꯌꯨꯡꯅꯕꯒꯨꯝꯕ ꯊꯝꯃꯦ ꯑꯗꯨꯝ ꯍꯦꯛꯇ ꯃꯥꯡꯉꯝꯃꯦꯕꯀꯣ ꯑꯗꯨꯅ ꯃꯌꯥꯝ ꯑꯩꯗꯣ ꯃꯄꯥꯟꯗ ꯊꯥꯟꯗ꯭ꯔꯦ ꯃꯅꯨꯡꯗ ꯑꯣꯏꯅ ꯊꯥꯟꯖꯔꯦ ꯍꯦꯛ ꯆꯪꯉꯛꯄꯒꯤ ꯀꯩꯅꯣꯗꯣ ꯑꯗꯨꯗꯩꯗꯨꯗ ꯑꯗꯨꯝ ꯊꯥꯜꯂꯦꯕꯀꯣ ꯁꯨꯃꯥꯏꯅ ꯃꯩ ꯑꯃ ꯊꯥꯟꯗꯣꯛꯄꯁꯦ ꯁꯨꯝ ꯋꯥꯈꯜꯗ ꯅꯨꯡꯉꯥꯏ ꯍꯥꯏꯇꯥꯔꯦ ꯃꯌꯥꯝ ꯅꯨꯃꯤꯗꯥꯡ ꯋꯥꯏꯔꯝ ꯀꯩꯀꯥꯁꯦ ꯍꯜꯂꯣ ꯊꯣꯊꯣꯏ ꯌꯦꯡꯉꯣ ꯌꯦꯡꯉꯣ ꯌꯥ ꯀꯗꯣꯏꯕꯗꯨꯗ ꯍꯥꯏ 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 ꯑꯁ ꯂꯥꯛꯑꯣ ꯍꯥꯏꯅꯤ ꯕꯕꯥꯒ ꯋꯥꯛꯀꯤꯡ ꯆꯠꯂꯣ ꯉꯥꯏꯍꯥꯛ ꯅꯨꯡꯁꯤꯠ ꯂꯤꯂꯤ ꯁꯤꯠꯂꯦ ꯉꯁꯤꯗꯤ ꯅꯨꯡꯉꯥꯏ ꯍꯛꯆꯤꯛ ꯂꯥꯡꯉꯦ ꯍꯥꯏꯇꯥꯔꯦ ꯑꯕꯨꯡꯉꯣꯅ ꯕꯦꯜꯀꯅꯤꯗꯩ ꯄꯣꯠ ꯊꯥꯗꯗꯅ ꯈꯨꯟꯕ ꯀꯨꯝꯈ꯭ꯔꯦꯅꯦ ꯃꯌꯥꯝ ꯑꯗꯨꯒ ꯃꯌꯥꯝ ꯅꯨꯃꯤꯗꯥꯡꯁꯤꯅ ꯇꯨꯝꯃꯝꯗꯥꯏꯒꯤꯅꯦꯕꯀꯣ ꯑꯕꯨꯡꯉꯣꯁꯦ ꯃꯥꯁꯦ ꯐꯃꯨꯡꯗꯒꯤ ꯍꯧꯒꯠꯂ ꯊꯣꯛꯈ꯭ꯔꯤꯅꯦꯕꯀꯣ ꯃꯄꯥꯒꯤ ꯊꯕꯛ ꯁꯨꯐꯝ ꯀꯥꯁꯤꯗ ꯂꯦꯞꯄꯒꯀꯣ ꯋꯥ ꯂꯣꯜꯂ ꯂꯩꯗꯣꯏꯅꯦ ꯃꯔꯨ ꯂꯣꯜꯂ ꯂꯩꯗꯣꯏꯅꯦꯕꯀꯣ ꯀꯩꯀꯩꯅꯣ ꯈꯪꯗꯦ ꯃꯥꯅ ꯂꯣꯟꯅꯤꯡꯕ ꯂꯣꯜꯂ ꯂꯩꯗꯣꯏꯅꯦꯕꯀꯣ ꯍꯥꯟꯅꯗꯤ ꯄꯄꯠ ꯆꯪꯉꯒ ꯃꯄꯥꯏ ꯃꯅꯥꯛꯇ ꯆꯦꯟꯁꯤꯟꯕꯅꯦꯕꯀꯣ ꯑꯗꯣ ꯍꯟꯗꯛꯁꯤꯅꯅꯦ ꯑꯅꯧꯕ ꯃꯑꯣꯡꯅꯦꯕ ꯇꯧꯈꯠꯂꯛꯏꯁꯦ ꯑꯗ ꯃꯥꯏ ꯈꯪꯗꯦ ꯀꯩꯀꯩꯅꯣ ꯍꯥꯏꯔꯤ ꯑꯗꯨꯗꯨꯒ ꯃꯄꯥꯁꯦ ꯊꯣꯛꯂꯛꯄ ꯉꯥꯏꯔꯤꯔꯥ ꯀꯩꯅꯣ ꯈꯪꯗꯦꯕꯀꯣ ꯌꯦꯡꯁꯤꯀꯣ ꯃꯌꯥꯝ ꯀꯩꯗꯧꯕꯅꯦ ꯌꯦꯡꯁꯤꯀꯣ ꯃꯥꯏꯁꯦ
ꯃꯥꯗꯤ ꯄꯠ ꯄꯠ ꯆꯪꯉꯝꯕꯅꯦꯕ. A B C D E F G H I J K L M N O Yeah. tumasi hayo. Good night hayo. ꯃꯌꯥꯝ ꯑꯕꯨꯡꯉꯣ ꯇꯨꯝꯈ꯭ꯔꯒ ꯑꯩꯗꯣ ꯐꯤ ꯑꯁꯨꯕ ꯈꯔ ꯊꯨꯞꯆꯤꯜꯂꯦꯕꯀꯣ. ꯑꯗꯣ ꯃꯌꯥꯝ ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ. ꯚꯤꯗꯤꯑꯣ ꯑꯁꯤꯕꯨ ꯅꯨꯡꯉꯥꯏꯕꯤꯔꯒꯗꯤ ꯂꯥꯏꯛ ꯁꯕꯁꯀ꯭ꯔꯥꯏꯕ ꯇꯧꯕꯤꯔꯝꯃꯣ.